이마나네 이사부 타독비요 하이드나 맘밍아이덕이네 이마나 마파마시다 라이바세 아이디 셀수 아마타 파이자네 तामो कुंचन बसे मोय मागी फिबम सिदा चेक सुबा चलगा लैरे हाय 이붕어 ꯊꯦꯡꯅꯕꯁꯤ ꯌꯥꯝꯅ ꯅꯨꯡꯉꯥꯏꯔꯦ ꯏꯃꯥ ꯅꯠꯇ꯭ꯔꯗꯤ ꯏꯃꯥꯁꯦ ꯀꯔꯤ ꯊꯣꯛꯑꯝꯒꯅꯤ ꯇꯝꯕ ꯉꯝꯗꯦ ꯇꯥꯃꯣꯅ ꯏꯃꯥ ꯂꯥꯌꯦꯡꯕꯗ ꯆꯪꯕ ꯁꯦꯜꯁꯨ ꯑꯃꯠꯇ ꯄꯤꯗ꯭ꯔꯤ ꯁꯤꯗꯩꯗꯤ ꯑꯩꯁꯨ ꯁ꯭ꯋꯥꯏꯗ ꯁꯨꯝ ꯂꯩꯔꯗꯧꯅꯤꯗ ꯏꯕꯨꯡꯉꯣ ꯏꯃꯥꯁꯤ ꯋꯥꯔꯝꯃꯅꯤ ꯇꯞꯅ ꯄꯨꯁꯤꯟꯕꯤꯌꯨ ꯃꯇꯥꯡ ꯆꯥꯕꯗ ꯍꯦꯛꯇ ꯆꯪꯉꯛꯑꯣ ꯍꯣꯏ ꯏꯃꯥ ꯆꯪꯖꯔꯛꯀꯦ ꯏꯃꯥ 이마 거울어 그대우르기 이자보 ꯀꯩꯁꯨ ꯇꯧꯗꯦꯗ ꯏꯃꯥ 이자보 학장 감들어버려 학생한테 그시 또 보면 안 되나 강드레다 아숙 타모이 속바 타우독세 마동도 아묵 톨락거도 벌레라버디 이마디 행부 행드레다 이마기디 이자 하나 뜨나 까나레이디 낭나 어머 이마부 타독트나 sakkrabadi ꯏꯃꯥ ꯀꯩꯅꯣ ꯏꯃꯥꯅ ꯍꯥꯏꯔꯤꯗꯨꯕꯣ ꯅꯆꯥ ꯏꯃꯥꯕꯨ ꯀꯩꯗꯧꯅꯨꯡꯗ ꯊꯥꯗꯣꯛꯇꯨꯅ ꯆꯠꯂꯣ ꯑꯩꯅ ꯏꯃꯥꯕꯨ ꯃꯤꯔꯥꯏꯒꯤ ꯈꯜꯂꯛꯄ ꯃꯤꯀꯨꯞꯇꯣ ꯅꯆꯥꯒꯤ ꯄꯨꯟꯁꯤꯒꯤ ꯑꯔꯣꯏꯕ ꯃꯤꯀꯨꯞ ꯑꯣꯏꯁꯅꯨ 하이디 아이 이자부 타자니 낭디 이마기 타와이네 ꯏꯃꯥ ꯉꯁꯤꯗꯤ ꯏꯃꯥꯗ ꯅꯆꯥ ꯋꯥ ꯑꯝꯇ ꯍꯥꯏꯖꯒꯦ ꯉꯁꯤꯃꯛꯇꯗꯤ ꯏꯃꯥꯅ ꯑꯌꯥꯕ ꯄꯤꯕꯤꯌꯨ ꯀꯔꯤ ꯑꯌꯥꯕꯅꯣ ꯏꯆꯥꯅ ꯇꯧꯕ ꯊꯕꯛꯇꯕꯨ ꯐꯠꯇꯕ ꯊꯕꯛ ꯌꯥꯎꯈ꯭ꯔꯕ꯭ꯔꯣ ꯏꯃꯥꯅ ꯑꯌꯥꯕ ꯑꯗꯨꯝ ꯄꯤꯒꯅꯤ ꯍꯥꯏꯌꯣ ꯀꯔꯤꯅꯣ ꯅꯪ ꯍꯥꯏꯅꯤꯡꯉꯤꯕꯗꯨꯕꯣ ꯏꯃꯥ ꯅꯆꯥ ꯑꯩꯕꯨ ꯍꯦꯛ ꯄꯣꯛꯄ ꯏꯃꯥꯗꯨꯒꯤ ꯃꯅꯥꯛꯇ ꯑꯃꯨꯛꯇꯪꯗꯤ ꯆꯠꯆꯔꯨꯈꯤ ꯏꯃꯥ ꯃꯁꯤꯃꯇꯪꯗꯤ ꯏꯃꯥꯅ ꯑꯌꯥꯕ ꯄꯤꯕꯤꯌꯨ ꯑꯩ ꯏꯃꯥꯕꯨ ꯀꯩꯗꯧꯅꯨꯡꯗ ꯃꯤꯔꯥꯏꯔꯣꯏ ꯏꯃꯥ ꯑꯩ ꯏꯃꯥ ꯏꯅꯥꯛꯇ ꯑꯗꯨꯝ ꯂꯩꯒꯅꯤ 이마디 애기 타와이드기 슈에나 루빈 이마 이마기 가봐 이자나 북비 이마 ум르 ጸප다 이마나 까리기 팅가더리노 이자 조이드나 ጸ까다바니 아도보 아복비 이마기 눅시마야이나 까리기발라 욕심이 남아 이보디 가오간 없고 이마기 가봐 그이노 이마 낭나 하리두고 이마 바래 이마 이마기 와클나 아두 용나 눅하리 더블레르가디 나 사사차로 이마 에이 앙아오보 이마부 아득 북진 빅비오이는 우르라브라 이자기 타모 이마나 마샤캉니 짝까다보니 이마나 야바 피리시데 이마 땅아이 파드라가나 이마가 로이나나 짝까다보니 이마 ꯍꯧꯒꯠꯂꯕꯣ ꯏꯃꯥ ꯍꯧꯒꯠꯂꯦ ꯏꯃꯥ ꯁꯤꯗꯒꯤꯗꯤ ꯊꯕꯛ ꯑꯃꯐꯥꯎ ꯁꯨꯕ ꯌꯥꯔꯣꯏꯀꯣ ꯀꯩꯒꯤꯅꯣꯅꯦ ꯊꯕꯛ ꯁꯨꯔꯒ ꯑꯃꯨꯛ ꯅꯥꯔꯛꯑꯗꯤ ꯏꯃꯥꯅ ꯅꯥꯔꯒ ꯂꯩꯕꯗꯣ ꯑꯩ ꯌꯦꯡꯕ ꯉꯝꯗꯤꯌꯦ ꯑꯩ ꯌꯥꯝꯅ ꯋꯥꯏꯑꯦꯕ ꯏꯃꯥ ꯄꯥꯕꯒ ꯇꯥꯆꯧꯒ ꯑꯩꯈꯣꯏ ꯄꯨꯟꯅ ꯏꯁꯥꯒꯤ ꯌꯨꯝꯗ ꯂꯩꯔꯝꯃꯗꯤ ꯃꯤꯅ ꯑꯁꯨꯝꯅ ꯇꯣꯟ ꯍꯟꯊꯅ ꯈꯜꯂꯤꯕꯁꯦ ꯈꯜꯂꯝꯃꯣꯏꯀꯣ ꯏꯃꯥ ꯅꯨꯡꯉꯥꯏꯅ ꯂꯩꯔꯝꯒꯅꯤꯀꯣ ꯏꯃꯥ ꯃꯗꯨꯒꯤ ꯍꯧꯈ꯭ꯔꯕ ꯋꯥꯔꯤꯁꯤꯡꯗꯨꯅꯅꯦ ꯏꯃꯥꯒꯤ ꯍꯛꯆꯥꯡꯁꯦ ꯁꯤ ꯌꯧꯅ ꯁꯣꯛꯆꯤꯟꯈꯤꯕꯁꯦ ꯏꯃꯥ ꯑꯩꯁꯦ ꯌꯥꯝ ꯐꯠꯇꯕ ꯃꯄꯣꯛ ꯍꯥꯏꯕꯗꯨ ꯑꯣꯏꯔꯝꯒꯅꯤ ꯀꯩꯒꯤꯅꯣ ꯏꯁꯥꯅ ꯑꯗꯨꯝꯅ ꯍꯥꯏꯔꯤꯕꯕꯣ ꯑꯩ ꯄꯣꯛꯄꯗꯒꯤ ꯏꯄꯥꯁꯨ ꯁꯤꯈ꯭ꯔꯦ ꯇꯥꯆꯧꯁꯨ ꯃꯐꯝ ꯈꯪꯈꯤꯗ꯭ꯔꯦ ꯍꯥꯏꯗꯥꯏꯅꯦ 이붕어 ꯑꯗꯨꯝꯅ ꯈꯟꯕ ꯍꯧꯅꯗꯦ 이사가네 와리두가 ꯀꯩꯝꯇ ꯃꯔꯤ ꯂꯩꯅꯗꯦ ꯃꯁꯤꯗꯤ ꯑꯩꯈꯣꯏꯒꯤ ꯂꯥꯏꯕꯛꯇ ꯇꯝꯃꯝꯕꯅꯦ ꯏꯁꯥ ꯂꯩꯔꯝꯕꯒꯤꯅꯦ ꯏꯃꯥ ꯍꯤꯡꯕ ꯉꯝꯃꯤꯕꯅꯦ ꯅꯪ ꯑꯗꯨꯝꯅ ꯈꯟꯕ ꯌꯥꯗꯦꯀꯣ ꯏꯃꯥ ꯋꯥ ꯍꯥꯏꯒꯦ ꯁꯤꯗꯒꯤꯗꯤ ꯄꯨꯛꯆꯦꯜ ꯆꯥꯎꯕ ꯑꯣꯐꯤꯁꯥꯔꯗꯨꯅ ꯑꯩꯈꯣꯏꯒꯤ ꯑꯋꯥꯕꯁꯤ ꯎꯕꯤꯗꯅ
ꯑꯗꯨꯝ ꯌꯦꯡꯁꯤꯟꯕꯤꯔꯅꯤ ꯍꯥꯏꯔꯝꯗꯥꯏꯅꯦ. ꯍꯥꯏꯔꯝꯃꯦ ꯏꯃꯥ. ꯑꯩꯕꯨꯁꯨ ꯁ꯭ꯀꯨꯜ ꯀꯥꯍꯜꯂꯅꯤ ꯍꯥꯏꯔꯝꯃꯦ. ꯃꯤꯑꯣꯏꯕꯒꯤ ꯄꯨꯟꯁꯤꯗꯅꯦ ꯃꯤꯒꯤ ꯃꯇꯦꯡ ꯄꯥꯡꯕꯁꯤꯗꯒꯤ ꯍꯦꯟꯕ ꯑꯆꯧꯕ ꯃꯍꯩ ꯂꯩꯇꯕꯅꯦ. ꯑꯗꯨꯗꯤ ꯏꯃꯥ, ꯑꯩꯁꯨ ꯍꯌꯦꯡ ꯆꯥꯎꯔꯒ ꯃꯤꯒꯤ ꯃꯇꯦꯡ ꯑꯗꯨꯝ ꯄꯥꯡꯒꯅꯤ. ꯃꯤꯒꯤ ꯃꯇꯦꯡ ꯄꯥꯡꯕ ꯉꯝꯅꯕ ꯑꯩꯁꯨ ꯑꯆꯧꯕ ꯃꯤ ꯑꯃ ꯑꯣꯏꯅꯕ ꯍꯣꯠꯅꯒꯦꯀꯣ. ꯍꯣꯠꯅꯒꯗꯕꯅꯦ. 이사나 ꯑꯆꯧꯕ ꯃꯤ ꯑꯣꯏꯔꯒ ꯃꯤꯒꯤ ꯃꯇꯦꯡ ꯄꯥꯡꯒꯗꯕꯅꯦ. ꯑꯗꯣ ꯏꯃꯥ, ꯑꯩꯈꯣꯏꯅ ꯁꯨꯒꯥꯅ ꯃꯤꯒꯤꯗ ꯁꯤꯗꯥꯡꯗꯨꯅ ꯂꯩꯔꯤꯕꯁꯤ ꯀꯩꯒꯤꯅꯣ? ꯄꯥꯕꯒꯤꯔꯥ ꯏꯃꯥꯒꯤꯔꯥ ꯁꯥꯒꯩ ꯅꯥꯇꯩ ꯑꯃꯐꯥꯎ ꯂꯩꯇ꯭ꯔꯕꯣ? ꯋꯥꯔꯕ ꯃꯇꯝꯗ ꯃꯇꯦꯡ ꯄꯥꯡꯕꯤꯅꯕ ꯂꯩꯇꯕꯁꯦ ꯌꯥꯝꯅ ꯋꯥꯏ. ꯈꯪꯅꯗꯕ ꯃꯤꯅꯗꯤ ꯏꯔꯥꯏ ꯂꯥꯏꯅ ꯏꯃꯥꯒꯤ ꯑꯅꯥꯕꯁꯦ ꯂꯥꯌꯦꯡꯕꯤ. ꯃꯗꯨꯒꯤ ꯋꯥꯍꯪꯗꯨꯅꯦ 이사나 이마ꯗ ꯍꯪꯉꯛꯄ ꯉꯥꯏꯔꯤꯕꯁꯦ. 이사나 ꯆꯥꯎꯔꯛꯄꯒꯤ ꯋꯥꯔꯤꯁꯦ ꯌꯥꯝ ꯁꯥꯡꯈ꯭ꯔꯦ. 이마ꯅ ꯂꯣꯏꯅ ꯂꯤꯒꯅꯤꯌꯦ. ꯁꯦ, 이마ꯅ 이몽ꯁꯤꯗ ꯂꯩꯕꯁꯤ ꯋꯥꯔꯦ. ꯂꯥꯛꯑꯣ, ꯃꯄꯥꯟꯗꯅꯦ ꯉꯥꯏꯍꯥꯛ ꯐꯝꯃꯨꯁꯤ ꯂꯥꯛꯑꯣ. ꯍꯣꯏ ꯏꯃꯥ. ꯄꯨꯛꯆꯦꯜ ꯆꯥꯎꯕꯗꯨꯅ ꯄꯥꯡꯕꯤꯔꯝꯕꯗꯒꯤ 이마ꯁꯦ ꯉꯁꯤꯗꯤ ꯍꯤꯡꯍꯧꯔꯦꯗꯅ. ꯃꯗꯨꯗ ꯆꯪꯈ꯭ꯔꯤꯕꯁꯦ ꯌꯥꯝꯈ꯭ꯔꯕ ꯁꯦꯜꯅꯤ. 이마, 하이너링가이다 나한기 다모도 라이또. 아하. 이bungo. 다몰라오. 짱홀라오, 짱홀라오. 다모시도 밤비요. 밤모. 이마 오늘 맴 짜는 잡을 그라 볶은. 얌레이에다. 이마이 잘로라게. 로로로로. 밤모, 밤모. 이마 먹장 그라 누아라봐. Nungaire. Kaidaure? Ngasidi ichasi inung nungaitana uida. Kaisto dedema. 이마기 배범시다 좀. Imadi kaisu tawdreda. Isana mateng pangbirambadagina. Imagi thawaisisu kalhauredana. Ima yam nungaire. 아도 이마 юм시부. Ibungo. Imase laibak yam thirabi haibuduni. Iran suklai hek laitana. Miyamna lana ubibadagi mafamsida saidangduna lairibasini. 마카타비로 이마. Na pabungdo nari sari tawduna lairambadagi aina yum punaba hotnabada koisen chenduna honaduna laki. Aina isa ani suramdaida na pabungdo laikidre. Laitraba matungda ngamnaba hotnabada isa wai sangdana mori pauba lalonba chalaki. Iche phattabigi saraida aibu oktabi tahanduna lekaidudagi pauba tanthokpiraki. Haima. Sila ini. Iche. Hai. Karigino, nang sila ikagino. Yumda. Kariya, yung janggiya. Ngasi ini songingok tanane, muchik sakit ne kanbu. Kariya. Haima, mayong mamuk pala male, mabukang kayo may pibam sibo. Hai. Ha, si kanay masano. Ha, kanagi masano. Kayo na Si hibirito kanay ko. masano. Ha, wag tabi. Nang siyo. Nang siyo nang oktabi siga. Hey, ay na jalak pa na. Nang yung sila janga mati nang yung nang. Pibam sadada. Lambi lamhangda ngauchat narabi aibo. Pukjel chawrabi manabi amana. Aibu kungat piduna. Mapamsida imana saidangduna lairibane. Imagi asing batine. Sanungdani. Kari. Ay ichawang taunajage. Ha, kanagi jano. Nang nasa tudi nahana maghe. Isaw unajagi gana. Imana kawang kangdana hangba yaba hanglu. Mari makong kangdana angaw bitado na tukle. 이마기 자도 다시 누시브라. Ibungo
Taibang panba sida. Mama na masabu nungsiba dagi ihena nungsiba. Ama mong lerong kigadrane. Mama hoy bikuding magse. Masagi hakanda. Tawai paubo tadok pangamliban eh. Aigi isado. Aigi tawai dagi ihena nungsiye. 강제래 마 아복비 마기 누시부이 마야 깨무 얌간바게 하이바도 나사시 피착빅나 이마 이빠나 훈독 비름바다기 이마 이빠기 누시부기 마 아무때 여우드나 미기 미나이 오이드나 아와마 작가야 강드나 와나 쩌우저락 러블레북 티르바나 짜니 Ma, nachada mo nung tingbiyo. Ingbiyo ima. Ay si kan hamali. Layo'y kraba. Makoy gi mapabong do. Untok naman kreda. Hayo ima. Haybiyo ima. Kanano mali siya. Ay. Aigi itil sina. Pangamtre. Haybiyo ima. Kanano mali. Layo'y kraba. Nakoy gi pabong ka. Yaman eh. Nanaw kuncin bagus. Untok naman na krab. Hayo'y bungo. Nang bukahilam na gino. Kanagi masano. Ayos eh. Imagicing na ba siya mong dadikolo? Imaga. Big na kay nakraba. Imagi pijigi manido. Nachama mandra ba ni ma? Nanggu. Ay gisa. Kaba. Mani ma. Ikaw ba ni? Imagay mo nga. Imagi kucin ba? Lawo. Nakita mo ni Lawo. Tamo. Ngasidagi ako isil na puna leminers ko. Imay ba na itong libise? Yang mo ba? ꯀꯩꯗꯧꯔꯖꯥꯠꯅꯣꯅꯦ ꯑꯩ ꯏꯆꯥꯁꯤꯅ ꯍꯧꯖꯤꯛꯐꯥꯎ ꯍꯜꯂꯛꯇ꯭ꯔꯤꯁꯤꯕꯣ ꯑꯩ ꯏꯆꯥꯁꯤꯕꯨ ꯑꯩꯕꯨ ꯍꯨꯟꯗꯣꯛꯑꯒ ꯆꯠꯈ꯭ꯔꯕ ꯖꯥꯠꯂꯥ ꯑꯩꯅ ꯀꯝꯗ ꯍꯧꯒꯅꯤ Ma. ꯍꯩꯃꯥ 이봉아 이자 할래에다나 이마디 이자 할락다버두다 그야 와루래 Ma. 나차이 마이 낙다 윰시다도 몰랐거니. 이봉아 이마디 우나라 아브라 이마도 눅시브라 이봉아 눅시 이마. 이마도 아이가 하나 강나라빈 만. 아두고 이부 보비 만에 하버디. 나시더니 강이바. ꯑꯗꯨꯒꯤꯔꯥ ꯏꯁꯥꯅ ꯃꯥꯏꯊꯣꯡ ꯆꯨꯊꯔꯒ ꯂꯥꯛꯏꯗꯣ 나때대 마. 마. 마도 Aigi sa kaba. Mani ma. Ikaw ba ni? Imagay mo nga. 이자나 가리기 아두 와리노 ꯌꯦꯡꯉꯣꯏ ꯃꯃꯥ ꯍꯥꯏꯕꯁꯦ ꯃꯆꯥꯕꯨ ꯅꯨꯡꯁꯤꯗꯕ ꯂꯩꯇꯕꯅꯤ 이마수네 ꯌꯨꯝꯁꯤꯗ ꯅꯥꯏꯇꯣꯝ ꯂꯩꯕꯗ ꯋꯥꯔꯤꯕꯅꯤ 이마ꯗꯨꯁꯨ ꯃꯐꯝꯁꯤꯗ ꯄꯨꯟꯅ ꯂꯩꯃꯤꯟꯅꯕ ꯄꯥꯝꯃꯤ ꯅꯃꯥꯅ ꯂꯥꯛꯅꯤꯡꯕ ꯅꯨꯃꯤꯠ ꯑꯃꯗꯅꯦ ꯅꯪꯅ ꯌꯨꯝꯁꯤꯗ ꯄꯨꯁꯤꯜꯂꯛꯀꯗꯕꯅꯤ 마. ꯑꯩꯁꯨ ꯑꯩꯈꯣꯏ ꯄꯨꯟꯅ ꯂꯩꯃꯤꯟꯅꯕ ꯄꯥꯝꯃꯤꯅꯦ 이봉아 어이 마.